ꯑꯦꯕ꯭ꯔꯤꯋꯥꯟ, ꯑꯍꯥꯟꯕꯃꯛꯇꯗ ꯀꯪꯂꯩꯄꯥꯛꯀꯤ ꯀꯪꯂꯩꯆꯥ ꯃꯌꯥꯝꯕꯨ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ ꯅꯣꯏꯒꯤ ꯅꯃꯥꯟꯅꯕ ꯅꯨꯄꯤꯒꯤ ꯔꯤꯆꯥꯔꯖ ꯌꯥꯝ ꯆꯥꯕ, ꯄꯩꯁꯥ ꯌꯥꯝ ꯃꯥꯡꯍꯟꯕ, ꯅꯠꯇ꯭ꯔꯒꯅ ꯅꯨꯄꯤꯒ ꯗꯦꯠ ꯆꯠꯂ ꯄꯩꯁꯥ ꯌꯥꯝ ꯃꯥꯡꯍꯟꯕ, ꯅꯠꯇ꯭ꯔꯒꯅ ꯅꯨꯄꯤꯗ ꯒꯤꯐ ꯄꯤꯔ ꯄꯩꯁꯥ ꯌꯥꯝ ꯃꯥꯡꯍꯟꯕꯗꯣ ꯃꯈꯣꯏꯗ ꯁꯤꯌꯔ ꯇꯧꯕꯤꯌꯨ꯫ ꯃꯔꯝꯗꯤ ꯑꯗꯨꯗ ꯆꯪꯉꯤꯕ ꯄꯩꯁꯥꯗꯣ ꯑꯗꯨꯗꯩꯁꯨ ꯍꯦꯟꯅ ꯇꯥꯕ ꯃꯃꯟꯗ ꯀꯔꯤ ꯀꯔꯤ ꯐꯪꯒꯦ ꯍꯥꯏꯕꯁꯦ ꯑꯩ ꯃꯌꯥꯝꯗ ꯉꯁꯤ ꯎꯠꯆꯔꯛꯀꯦ꯫ ꯑꯗꯨꯗꯤ ꯂꯥꯛꯑꯣ꯫ ꯑꯣꯀꯦ, ꯁꯥꯝꯁꯪꯒꯤ ꯑꯦꯅꯤ ꯄ꯭ꯔꯗꯛꯇ, ꯁꯝꯅ ꯍꯥꯏꯔꯀꯥꯟꯗ ꯋꯥꯁꯤꯡ ꯃꯦꯁꯤꯟ ꯑꯣꯏꯒꯦꯔꯥ, ꯐ꯭ꯔꯤꯖ ꯑꯣꯏꯒꯦꯔꯥ, ꯇꯤꯚꯤ ꯑꯣꯏꯒꯦꯔꯥ, ꯅꯠꯇ꯭ꯔꯒꯅ ꯑꯦꯁꯤ ꯑꯣꯏꯒꯦꯔꯥ, ꯍꯥꯏꯔꯤꯕ ꯑꯦꯅꯤ ꯄ꯭ꯔꯗꯛ ꯑꯁꯤ ꯅꯣꯏꯅ ꯂꯨꯄꯥ 1000-2000ꯇꯪ ꯄꯥꯏꯕꯤꯔꯣ, ꯑꯗꯨꯒ ꯅꯌꯨꯝꯗ ꯑꯗꯨꯝ ꯄꯨꯈꯤ ꯌꯥꯔꯦ꯫ ꯋꯥꯠꯍꯧꯔꯤꯕ ꯄꯩꯁꯥꯗꯨꯅ ꯊꯥ ꯊꯥꯒꯤ ꯑꯣꯏꯅ ꯄꯤꯛꯑꯕꯗ ꯂꯨꯄꯥ 1000ꯇꯪ ꯊꯤꯕꯤꯔꯣ, ꯑꯗꯨꯒ ꯅꯨꯡꯉꯥꯏꯅ ꯁꯤꯖꯤꯟꯅꯕꯤꯔꯣ꯫ ꯂꯨꯄꯥ 1500ꯗꯤ ꯑꯆꯥꯄꯣꯠ ꯆꯥꯕꯗ ꯍꯦꯛꯇ ꯂꯣꯏꯁꯤꯟꯕ ꯄꯩꯁꯥꯅꯤꯀꯣ꯫ ꯑꯗꯨꯒ ꯅꯣꯏꯅ ꯏꯑꯦꯝꯑꯥꯏꯁꯤ ꯇꯜꯂꯦ ꯍꯥꯏꯕ ꯇꯥꯔꯒꯗꯤ, ꯋꯥꯁꯤꯡ ꯃꯦꯁꯤꯟꯗ ꯂꯨꯄꯥ 17,500 ꯄꯤꯕꯁꯦ ꯁꯨꯞꯅꯒꯤ ꯁꯨꯞꯅ ꯂꯨꯄꯥ 12,500ꯗ ꯐꯪꯒꯅꯤ꯫ ꯑꯗꯨꯒ ꯁꯤꯗ ꯎꯔꯤꯕ ꯇꯤꯚꯤ ꯑꯁꯦ 43 ꯏꯟꯆ 45,000ꯗ ꯁꯤꯒꯤ ꯗꯨꯀꯥꯟ ꯑꯁꯤ 55% ꯑꯣꯐ ꯂꯩꯕꯅ ꯃꯔꯝ ꯑꯣꯏꯔꯒ ꯂꯨꯄꯥ 11,100ꯗ ꯐꯪꯒꯅꯤ꯫ ꯑꯗꯨꯒ ꯁꯤꯗ ꯎꯔꯤꯕ 32 ꯏꯟꯆꯁꯦ ꯂꯨꯄꯥ 18,000 ꯄꯤ, ꯑꯗꯨꯕꯨ ꯁꯤꯒꯤ ꯗꯨꯀꯥꯟꯁꯤꯒꯤ ꯑꯣꯏꯅ ꯂꯨꯄꯥ 8,000ꯗ ꯐꯪꯒꯅꯤ꯫ ꯑꯗꯨꯒ ꯁꯤꯗ ꯎꯔꯤꯕ ꯐ꯭ꯔꯤꯖ ꯑꯁꯦ ꯂꯨꯄꯥ 15,500 ꯄꯤꯕꯁꯦ ꯂꯨꯄꯥ 12,000ꯗ ꯐꯪꯒꯅꯤ꯫ ꯁꯤꯗ ꯅꯠꯇꯅ ꯃꯌꯥꯝ ꯑꯃꯁꯨ ꯂꯩꯔꯤ꯫ ꯑꯗꯨꯗꯤ ꯂꯥꯛꯑꯣ꯫ ꯑꯣꯀꯦ, ꯁꯤꯗ